ꯑꯕꯦꯝꯃ, ꯅꯨꯡꯁꯤꯕꯒꯤ ꯋꯥꯍꯟꯊꯣꯛꯁꯦ ꯅꯪ ꯈꯪꯕ꯭ꯔꯥ? ꯍꯥꯏꯌꯣ, ꯅꯪ ꯑꯩꯒꯤ ꯅꯨꯡꯁꯤꯕꯕꯨ ꯃꯥꯡꯍꯜꯂꯕ ꯅꯠꯇ꯭ꯔꯣ? ꯅꯪꯒꯤꯗꯃꯛꯇꯤ ꯑꯩꯒꯤ ꯊꯋꯥꯏꯁꯦ ꯄꯥꯝꯃꯨꯕ ꯂꯩꯈꯤꯗꯦ. ꯑꯗꯨꯒ ꯉꯁꯤꯅ ꯀꯔꯤꯒꯤ ꯅꯪꯅ ꯏꯐꯝꯗ ꯃꯤꯅꯝꯂꯤꯕꯅꯣ? ꯋꯥꯔꯧꯗꯦ, ꯑꯩ ꯀꯅꯥꯕꯨꯁꯨ ꯋꯥꯔꯧꯗꯦ. ꯋꯥꯔꯧꯋꯦ, ꯑꯩ ꯅꯪꯕꯨ ꯅꯨꯡꯁꯤꯔꯨꯕ ꯑꯩꯒꯤ ꯊꯃꯣꯏꯁꯦ ꯑꯩ ꯋꯥꯔꯧꯋꯦ. ꯅꯪꯒꯤ ꯃꯤꯅꯣꯛ ꯑꯃꯅ ꯁꯨꯝꯗꯨꯅ ꯊꯝꯕꯤꯔꯝꯕ ꯑꯩꯒꯤ ꯄꯨꯟꯁꯤꯁꯦ ꯉꯁꯤꯗꯤ ꯑꯔꯦꯝꯕ ꯑꯣꯏꯔꯦ. ꯀꯥꯎꯔꯣ, ꯅꯪ ꯑꯩꯕꯨ ꯀꯥꯎꯔꯣ. ꯑꯩꯕꯨ ꯑꯃꯨꯛ ꯍꯟꯅ ꯅꯤꯡꯁꯤꯡꯗꯕ ꯑꯣꯏꯌꯨ. ꯑꯩꯁꯨ ꯅꯪꯕꯨ ꯀꯥꯎꯕ ꯇꯝꯂꯒꯦ. ꯅꯨꯡꯁꯤꯔꯨꯕ ꯊꯃꯣꯏꯁꯦ ꯊꯦꯝꯖꯤꯜꯂꯒꯦ.